ꯅꯨꯡꯁꯤꯗꯧꯔꯦ꯫ ꯀꯩꯗꯧꯔꯦ? ꯌꯥꯝ ꯅꯣꯛꯈ꯭ꯔꯦ, ꯅꯁꯛ ꯐꯖꯕꯗꯨ ꯑꯣꯏꯔꯝꯒꯅꯤ꯫ ꯅꯠꯇꯦꯗ, ꯁꯨꯃꯥꯏꯅ ꯇꯧꯕꯅꯤ ꯚꯥꯏ꯫ ꯑꯩꯁꯨ ꯅꯨꯃꯤꯠꯇꯣ ꯑꯔꯨꯕ ꯊꯕꯛ ꯑꯃ ꯆꯠꯊꯣꯛꯎꯔꯦ꯫ ꯍꯜꯂꯛꯄꯗꯨ ꯃꯝꯂꯤ ꯃꯝꯂꯤ ꯇꯧꯕꯗꯨꯗ ꯅꯆꯟꯅꯨꯄꯤꯁꯨ ꯀꯩꯊꯦꯜ ꯆꯠꯊꯣꯛꯈꯤꯅꯤ ꯍꯦꯛ ꯂꯩꯔꯝꯗ꯭ꯔꯦ꯫ ꯐꯤꯌꯥꯡꯈꯣꯛꯇ ꯑꯩꯅ ꯁꯥꯟꯅꯦꯅ ꯊꯛ ꯂꯥꯎꯅ ꯏꯜꯂ ꯆꯠꯂꯨꯔꯦ, ꯑꯗꯨꯒꯗꯤ ꯑꯇꯩ ꯑꯣꯏꯔꯝꯗ꯭ꯔꯦ, ꯅꯆꯟꯅꯨꯄꯤꯒꯤ ꯃꯌꯥꯡꯂꯪ ꯑꯣꯏꯔꯝꯃꯤ꯫ ꯑꯗꯨꯅꯤꯅꯦ, ꯅꯨꯄꯤ ꯃꯌꯨꯝꯗ ꯌꯥꯍꯧ ꯉꯟꯕ ꯀꯥꯡꯕꯨꯁꯤ ꯅꯨꯄꯤꯅ ꯍꯦꯛ ꯐꯨꯏꯗꯣ ꯏꯕꯨꯡꯉꯣ, ꯀꯥꯎꯔꯅꯨ꯫ ꯏꯕꯥꯏ, ꯁꯤꯅ ꯇꯣꯉꯥꯟꯕ ꯋꯥꯔꯤꯅꯤ, ꯏꯆꯦꯜ ꯏꯕꯥꯏꯒꯤ꯫ ꯏꯕꯥꯏꯒꯤ ꯄꯥꯎꯅꯥ ꯕꯖꯥꯔꯗ ꯂꯩꯔꯤꯕ ꯗꯨꯀꯥꯟꯁꯤꯡꯗ ꯌꯣꯜꯂꯤꯕ ꯔꯦꯐ꯭ꯔꯤꯖꯔꯦꯇꯔ, ꯀꯂꯔ ꯇꯤꯚꯤ, ꯃꯌꯥꯝꯗꯣ ꯑꯝꯇ ꯌꯣꯜꯂꯨꯔꯅꯨ꯫ ꯀꯥꯟꯅ ꯄꯣꯟꯇꯦ ꯏꯕꯥꯏ꯫ ꯍꯧꯖꯤꯛꯇꯤ ꯃꯗꯨꯗꯒꯤ ꯍꯦꯟꯅ ꯁꯦꯟꯗꯣꯡ ꯋꯥꯡꯅ ꯐꯪꯕ ꯄꯣꯠꯁꯛ ꯑꯃ ꯂꯩꯔꯦꯃꯤ ꯏꯕꯥꯏ꯫ ꯀꯔꯤꯕꯅꯣꯅꯦ ꯇꯣꯝꯕ? ꯕꯦꯂꯥ꯫ ꯕꯦꯂꯥ ꯌꯣꯜꯂꯣ ꯏꯕꯥꯏ꯫ ꯀꯩꯅꯣ ꯕꯦꯂꯥꯗꯤ ꯀꯩꯅꯣ? ꯍꯦꯔꯥ ꯏꯕꯥꯏ, ꯍꯧꯖꯤꯛꯇꯤꯅꯦ ꯁꯥꯒꯤ ꯏꯔꯥꯡꯁꯦ ꯌꯪ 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 ꯋꯥ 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 ꯂꯥꯎꯔꯕꯅꯤꯅ ꯕꯦꯂꯥꯁꯤꯅ ꯀꯥꯟꯅꯔꯛꯄꯒꯤ ꯆꯥꯡꯁꯦ ꯀꯌꯥꯝ ꯀꯥꯟꯅꯔꯒꯦꯗ? ꯏꯕꯥꯏ ꯍꯣꯏꯗꯤ ꯁꯦꯟ ꯊꯨꯝ ꯋꯥꯠꯇꯕ ꯀꯧꯕꯅꯤꯅ, ꯀꯥ ꯀꯥ ꯈꯨꯗꯤꯡꯒꯤ ꯀꯅꯥꯒꯤ ꯕꯥꯠꯔꯨꯝ, ꯇꯣꯏꯂꯦꯠ ꯑꯦꯇꯦꯆ ꯇꯧꯗꯨꯅ ꯊꯝꯃꯤꯗꯣ꯫ ꯅꯨꯃꯤꯠꯄꯨ ꯇꯥꯔꯗꯤ ꯀꯤꯅꯗꯅꯅꯦ, ꯅꯨꯄꯤꯗꯤ ꯂꯥꯏꯗꯅ ꯅꯨꯄꯥ ꯐꯥꯎ ꯃꯄꯥ ꯏꯄꯥ ꯊꯣꯛꯅꯕ ꯉꯝꯅꯗ꯭ꯔꯦ꯫ ꯊꯣꯡ ꯗꯪ ꯗꯪ ꯊꯤꯡꯖꯤꯟꯔꯦ, ꯑꯗꯨꯒ ꯕꯦꯂꯥꯗ ꯑꯗꯨꯝ ꯗꯪ꯫ ꯅꯨꯄꯤꯒꯤꯗꯤ ꯍꯥꯟꯅꯁꯨ ꯗꯥꯏꯕꯦꯇꯤꯁꯅꯤꯅ ꯑꯍꯨꯝꯅꯤ ꯇꯁꯦꯡꯅ ꯂꯩꯖꯔꯤꯁꯦ꯫ ꯑꯗꯨꯅꯒ ꯌꯥꯄꯣꯟꯇ꯭ꯔꯦ, ꯃꯔꯤ ꯁꯨꯍꯜꯂꯒꯦ, ꯍꯟꯇꯥꯡꯗ ꯂꯩꯔꯒꯦ꯫ ꯑꯩꯅ ꯕꯦꯂꯥꯗ ꯑꯣꯏꯅ ꯆꯠꯊꯔꯦ꯫ ꯕꯦꯂꯥ꯫ ꯑꯗ, ꯕꯦꯝꯃ, ꯅꯣꯏ ꯂꯥꯛ꯫